ꯅꯪꯒꯤꯗꯤ ꯌꯦꯟ ꯌꯥꯎꯔꯛꯄ ꯌꯦꯡꯉꯨꯍꯦ, ꯑꯩꯒꯤꯗꯤ ꯌꯥꯎꯔꯝꯗ꯭ꯔꯦ꯫ Good morning, guys, welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯅꯣꯡꯃꯥꯏꯖꯤꯡ ꯅꯨꯃꯤꯠꯀꯣ, ꯑꯗꯨ ꯑꯣꯏꯔꯒꯁꯨ ꯉꯁꯤ NDAꯒꯤ ꯑꯦꯛꯖꯥꯝ ꯑꯃ ꯂꯩꯌꯦ꯫ ꯑꯗꯨꯅ ꯑꯦꯛꯖꯥꯝ ꯗ꯭ꯌꯨꯇꯤ ꯇꯥꯕ ꯍꯥꯏꯇꯥꯔꯦ ꯁ꯭ꯀꯨꯜꯗ꯫ ꯑꯗꯨꯒꯤ ꯆꯠꯅꯕ ꯏꯔꯨ ꯃꯥꯏꯊ ꯂꯣꯏꯔꯦ, ꯆꯥꯛ ꯆꯥꯛꯈꯣꯝ ꯑꯃ ꯆꯥꯈꯤꯒꯦ꯫ ꯍꯣꯔꯦꯟ ꯃꯣꯏꯗꯤ ꯂꯟꯆ ꯕ꯭ꯔꯦꯛ ꯄꯤꯗꯣꯔꯤꯕꯀꯣ꯫ ꯑꯗꯨꯅ ꯃꯣꯏꯒꯤ ꯑꯦꯛꯖꯥꯝꯁꯦ ꯄꯨꯡ ꯁꯤꯐ ꯑꯅꯤ, 10ꯗꯒꯤꯅ 12:30 ꯐꯥꯎ ꯑꯃ, ꯑꯗꯒꯤ ꯄꯨꯡ 2ꯗꯒꯤꯅ 4:30 ꯐꯥꯎ ꯑꯃ ꯀꯣ꯫ ꯑꯗꯨꯅꯤ, ꯑꯗꯨꯅ ꯍꯧꯖꯤꯛ ꯄꯨꯡ 9 ꯅꯪꯅꯕ ꯆꯠꯀꯗꯕ, 8 ꯃꯤꯅꯤꯠ 15 ꯆꯠꯈ꯭ꯔꯦ꯫ ꯉꯔꯥꯡꯁꯤꯅ ꯑꯩꯁꯦ ꯕ꯭ꯂꯣꯛ ꯃꯇꯦꯛ ꯑꯃ ꯅꯝꯕ ꯍꯧꯔꯦꯕꯀꯣ꯫ ꯑꯗꯣ ꯉꯔꯥꯡ ꯁ꯭ꯀꯨꯜꯗ ꯊꯕꯛ ꯆꯤꯟꯃꯟꯗꯅ ꯄꯨꯡ 3:30 ꯇꯥꯔꯦ ꯌꯨꯝ ꯍꯜꯂꯛꯄꯗꯒꯤ, ꯑꯗꯨꯝ ꯋꯥꯃꯟꯗꯅ ꯑꯩꯁꯦ ꯃꯈꯥ ꯑꯗꯨꯝ ꯅꯝꯗ꯭ꯔꯕ꯫ ꯌꯥꯔꯦ, ꯌꯥꯔꯦ, ꯎꯇꯤꯌꯦ꯫ ꯌꯥꯝ ꯃꯪꯈ꯭ꯔꯦ꯫ ꯅꯪꯒꯤ ꯎꯇꯤꯁꯦ ꯃꯪꯒꯟꯁꯦ, ꯆꯅꯥꯁꯦ ꯃꯨꯟꯗꯕ ꯃꯥꯜꯂꯤꯗ꯫ ꯌꯥꯝ ꯂꯤꯡꯅ, ꯌꯥꯝ ꯀꯟꯅ ꯃꯨꯜꯂꯦ, ꯉꯥꯡꯊꯣꯛꯇꯕ꯫ ꯇꯪꯈꯥꯏ ꯑꯃꯅꯅꯦ, ꯉꯔꯥꯡ ꯁꯤꯟꯕ, ꯇꯪꯈꯥꯏ ꯑꯃꯅ ꯉꯁꯤꯒꯤ ꯇꯧꯔꯒ ꯐꯩ, ꯐꯩ, ꯐꯩ꯫ ꯃꯤꯛꯁ ꯇꯧꯁꯟꯕꯅꯦꯕ꯫ ꯈꯔ ꯑꯣꯏꯗꯅꯕ ꯇꯧꯕꯅꯦ, ꯆꯞ ꯆꯥꯔꯦ꯫ ꯑꯗꯨꯅ ꯎꯇꯤ ꯆꯥꯔꯒ ꯆꯠꯂꯒꯦ꯫ ꯑꯃꯨꯛ ꯊꯨꯝꯅꯕ꯭ꯔꯥ ꯌꯦꯡꯉꯣ꯫ ꯌꯥꯝ ꯁꯥꯔꯤꯗ꯫ ꯀꯗꯥꯏ ꯊꯨꯝꯅꯕ ꯉꯝꯗꯦ꯫ ꯄꯣꯛꯇꯅ ꯑꯩ ꯊꯣꯛꯑꯒꯦ꯫ ꯕꯥꯏ ꯕꯥꯏ꯫ ꯊꯣꯛꯑꯦꯀꯣ ꯆꯦꯆꯦ? 9 ꯇꯥꯒꯗꯕ ꯃꯤꯅꯤꯠ 10 ꯋꯥꯠꯂꯤ꯫ 9ꯗꯕꯨꯗꯤ ꯂꯥꯛꯑꯣꯅ ꯍꯥꯏꯕꯅꯦꯕꯀꯣ, ꯑꯗꯨ ꯈꯔ ꯍꯦꯟꯗꯣꯛ ꯍꯦꯟꯖꯤꯟ ꯇꯧꯔꯁꯨ ꯑꯗꯨꯝ ꯌꯥꯅꯤꯗ꯫ ꯄꯨꯡꯗꯤ 9 ꯇꯥꯁꯜꯂꯛꯑꯦ꯫ ꯁꯥꯇ꯭ꯔꯈꯩ ꯊꯥꯒꯗꯕ ꯀꯦꯟꯗꯤꯗꯦꯠ ꯃꯌꯥꯝꯗꯨꯕꯨ ꯂꯥꯛꯑꯕ ꯖꯥꯠꯂꯥ ꯈꯪꯗꯦꯅꯦ꯫ ꯁꯤꯗ ꯑꯣꯏꯅ ꯑꯝꯇ ꯆꯪꯉꯨꯈꯤꯒꯦ ꯀꯣ꯫ ꯍꯣꯔꯦꯟ ꯀꯣꯟꯅ ꯇꯟꯖꯥ ꯆꯥꯔꯗꯤ ꯃꯔꯛꯇ ꯊꯦꯡꯅꯔꯁꯤ꯫ ꯄꯨꯡ 9ꯁꯨ ꯆꯞ ꯆꯥ ꯇꯥꯔꯦ꯫ ꯑꯦꯛꯖꯥꯝ ꯑꯍꯥꯟꯕꯒꯤ ꯐꯥꯔꯁ ꯁꯤꯐ ꯂꯣꯏꯔꯦꯕꯀꯣ꯫ ꯑꯗꯣ ꯈꯨꯠꯁꯦ ꯄꯥꯏꯕ ꯅꯥꯇꯩ ꯆꯥꯗ꯭ꯔꯦ꯫ ꯂꯟꯆ ꯕꯦꯒ ꯄꯨꯔꯒ ꯑꯣꯖꯥ ꯅꯤꯁꯤꯀꯥꯟꯇ ꯏꯕꯥꯅꯤ ꯁꯤ ꯔꯨꯝꯗ ꯑꯣꯏꯅ ꯐꯝꯃꯒ ꯆꯥꯔꯨꯔꯁꯤꯅꯦꯕꯀꯣ꯫ ꯀꯥꯏ ꯐꯝꯁꯤꯔꯥ? ꯇꯥꯗꯕꯤꯗ꯫ ꯂꯥ, ꯁ꯭ꯋꯥꯏꯗ ꯑꯣꯏꯅ ꯐꯝꯃꯁꯤꯔꯥ? ꯑꯩꯅ ꯁꯨꯃꯥꯏꯅ ꯑꯣꯜꯂꯛꯑꯒꯦ꯫ ꯑꯗꯨꯅ ꯑꯣꯖꯥ ꯅꯤꯁꯤꯀꯥꯟꯇ ꯏꯕꯥꯅꯤꯀꯣ, ꯂꯟꯆ ꯕꯦꯒ ꯆꯔꯥ ꯋꯥꯟꯒꯦ꯫ ꯑꯗꯨꯅ ꯀꯩꯅꯣ ꯌꯥꯎꯔꯤꯁꯦ ꯌꯦꯡꯒꯦ꯫ ꯕꯦꯟꯁ ꯌꯥꯝꯅ ꯅꯤꯛꯈ꯭ꯔꯦꯗ꯫ ꯕꯦꯟꯁ ꯌꯥꯝ ꯅꯤꯛꯏꯅꯦ꯫ ꯑꯧꯁ꯫ ꯁꯤꯁꯤꯅꯤꯀꯣ꯫ ꯑꯂꯨ ꯆꯣꯞ ꯑꯃ, ꯀꯕꯨꯂꯤ ꯆꯅꯥ ꯑꯃ, ꯑꯆꯥꯔ ꯑꯃꯒ ꯄ꯭ꯂꯥꯎꯒꯅꯤꯅꯦ꯫ ꯅꯪꯒꯤꯗꯤ ꯌꯦꯟ ꯌꯥꯎꯔꯛꯄ ꯌꯦꯡꯉꯨꯍꯦ, ꯑꯩꯒꯤꯗꯤ ꯌꯥꯎꯔꯝꯗ꯭ꯔꯦ꯫ ꯁꯥꯗ꯭ꯔꯣ? ꯁꯥꯏꯌꯦ, ꯑꯁ, ꯈꯨꯁꯥ ꯑꯃ꯫ ꯅꯪ NB1꯫ ꯅꯪ NB1ꯗ꯫ ꯅꯪꯒꯤꯗꯤ ꯊꯣꯡꯅꯥꯎ ꯈꯔ ꯄꯥꯜꯂꯝꯃꯦ ꯑꯗꯨꯅꯅꯦ꯫ ꯊꯣꯡꯅꯥꯎꯂꯣ? ꯃꯅꯤꯡꯗꯕꯨꯗꯤ ꯄꯥꯜꯂꯦꯕ꯫ ꯑꯗꯣ ꯒꯝꯒꯥ ꯒꯝꯒꯥ ꯍꯥꯏ ꯈꯪꯕ꯭ꯔꯥ? ꯑꯗꯨꯝ ꯊꯤꯡꯖꯤꯜꯂꯝꯅꯤ ꯑꯗꯨꯝ꯫ ꯊꯧꯔꯤꯗꯣ ꯈꯔ ꯂꯩꯔꯝꯃꯦ꯫ ꯇꯤꯜꯍꯥꯏꯈꯨꯝꯕꯤ ꯆꯨꯕ꯭ꯔꯥ ꯆꯨꯗꯕ꯭ꯔꯥ ꯈꯪꯗꯦ, ꯄꯥꯏꯔꯦ꯫ ꯎꯄꯥꯏ ꯂꯩꯇꯦ꯫ ꯑꯗꯩꯗꯤ ꯈꯨꯠ ꯂꯣꯏ ꯃꯣꯠꯂꯦ꯫ ꯑꯗꯩ ꯁꯨꯝ ꯂꯦꯞꯄ ꯉꯝꯗꯕꯅꯤꯅ ꯆꯧꯀꯤꯗ ꯑꯗꯨꯝ ꯐꯝ ꯂꯩ꯫ ꯈꯔ ꯃꯍꯤ ꯖꯣꯔ ꯇꯧꯕ꯫ ꯍꯦꯟꯖꯥꯡꯁꯦ ꯈꯔ ꯋꯥꯠꯇ꯭ꯔꯣ? ꯑꯗꯨ ꯑꯆꯥꯔ ꯑꯃ ꯍꯥꯞꯄꯝꯃꯤꯁꯦ ꯁꯤꯕꯨꯗꯤ ꯐꯩ꯫ ꯑꯦꯛꯖꯥꯝ ꯂꯣꯏꯈ꯭ꯔꯦ꯫ ꯄꯨꯡ 4 ꯃꯤꯅꯤꯠ 40 ꯆꯠꯈ꯭ꯔꯦ꯫ ꯏꯆꯥꯅꯨꯄꯥꯗꯣ ꯑꯩ ꯀꯩ ꯆꯥꯅꯤꯡꯉꯤ, ꯍꯣꯔꯦꯟ ꯀꯩ ꯂꯩꯕꯤꯔꯨꯒꯦ ꯍꯥꯏꯕ, ꯄꯤꯖꯥ ꯂꯩꯕꯤꯔꯛꯑꯣꯌꯦ꯫ ꯑꯗꯨꯅ ꯄꯤꯖꯥ ꯑꯝꯇ ꯑꯣꯔꯗꯔ ꯇꯧꯁꯟꯈꯤꯒꯦ ꯉꯥꯏꯅꯗꯅꯕ꯫ ꯑꯣ, ꯆꯨꯝꯃꯤꯅꯦ, ꯉꯁꯤ ꯁꯟꯗꯦꯅꯤꯀꯣ꯫ ꯑꯗꯨꯅ ꯌꯨꯝꯗ ꯌꯧꯔꯛꯑꯦꯀꯣ, ꯏꯆꯥꯅꯨꯄꯥꯒꯤ ꯄꯤꯖꯥ ꯂꯩꯕꯤꯔꯛꯑꯦ꯫ ꯏꯕꯨꯡꯉꯣ, ꯃꯣꯔꯥ ꯑꯝꯇ ꯄꯨꯔꯛꯎꯗꯅ, ꯚꯥꯞ ꯐꯪꯒꯦꯗꯅ꯫ ꯂꯥꯎ, ꯂꯥꯎ꯫ ꯎꯁ, ꯑꯩꯈꯣꯏ ꯊꯣꯏꯕꯤꯁꯦ ꯐꯖꯩꯍꯦ꯫ ꯅꯪ ꯇꯥꯃꯣꯗ ꯈꯠꯅꯕ ꯍꯧꯈꯤꯗ꯭ꯔꯥ? ꯍꯧꯔꯔꯣꯏ ꯅꯠꯇ꯭ꯔꯥ? ꯁꯦ, ꯆꯥꯔꯣ, ꯆꯥꯔꯣ, ꯆꯥꯔꯣ꯫ ꯑꯩ ꯁꯣꯁ ꯍꯥꯞꯄꯣ꯫ ꯁꯣꯁ ꯍꯥꯞꯄꯣ? ꯑꯁꯤ ꯍꯥꯞꯄꯣ꯫ ꯑꯩ, ꯀꯩꯅꯣꯕ ꯍꯥꯏꯗꯣꯏꯁꯦ? ꯍꯌꯦꯡ ꯕ꯭ꯂꯣꯛ ꯊꯥꯒꯠꯂꯛꯎꯀꯣ꯫ ꯕꯥꯏ꯫ ꯀꯩꯅꯣ? ꯂꯣꯏꯗ꯭ꯔꯤ, ꯉꯁꯤꯒꯤ ꯕ꯭ꯂꯣꯛ ꯂꯣꯏꯗ꯭ꯔꯤꯌꯦ꯫ ꯕꯥꯏ꯫ ꯃꯤ ꯕꯤꯔꯌꯥꯅꯤ ꯊꯣꯡꯕꯒꯤ ꯆꯥꯈꯤꯗꯣꯏꯁꯤꯗꯤ꯫ ꯍꯥ, ꯅꯣꯏ ꯕꯕꯥꯅ ꯕꯤꯔꯌꯥꯅꯤ ꯇꯧꯔꯤꯁꯦ ꯁꯤ, ꯕꯥꯏ꯫ ꯁꯤ ꯆꯥꯈꯤꯗꯣꯏꯅꯦ ꯕꯤꯔꯌꯥꯅꯤ꯫ ꯁꯤꯗ ꯑꯩꯈꯣꯏ ꯕꯤꯔꯌꯥꯅꯤ ꯊꯣꯡꯉꯤ ꯑꯩꯈꯣꯏ ꯅꯥꯎꯅꯀꯣ꯫ ꯁꯤꯁꯦ ꯍꯥꯎꯅꯤ꯫ ꯔꯥꯏꯇꯥꯁꯨ ꯁꯦꯝꯗꯣꯏꯔꯣ? ꯑꯣ, ꯔꯥꯏꯇꯥꯗꯤ ꯁꯦꯝꯃꯣꯏꯕ? ꯑꯣ꯫ ꯑꯗꯨꯁꯨ ꯑꯗꯨꯝ ꯍꯥꯎꯕꯅꯤꯅꯦ, ꯔꯥꯏꯇꯥꯗꯤ꯫ ꯀꯥꯏꯗ ꯌꯥꯎꯔꯣꯏ ꯗꯍꯤꯗꯤ꯫ ꯌꯥꯔꯦ, ꯑꯗꯨꯝ ꯍꯤꯡꯄꯣꯠ ꯆꯥꯔꯁꯤ ꯉꯁꯤꯗꯤ꯫ ꯑꯗꯨꯅ ꯕꯤꯔꯌꯥꯅꯤ ꯀꯣ, ꯁꯤꯅ ꯕꯤꯔꯌꯥꯅꯤ ꯆꯥꯗꯕ ꯀꯥꯡꯕꯨꯒꯤ ꯆꯥꯛ꯫ ꯑꯗꯨꯅ ꯔꯥꯏꯇꯥ ꯇꯧꯅꯕ ꯗꯍꯤ ꯂꯩꯔꯨꯁꯤꯅ ꯍꯥꯏꯔꯤ ꯀꯩꯅꯣꯅꯀꯣ꯫ ꯑꯩ ꯊꯧꯔꯒꯦꯁꯦ꯫ ꯊꯣꯡ ꯊꯤꯡꯖꯤꯜꯂꯣ꯫ ꯂꯣꯛ ꯇꯧꯁꯜꯂꯣ꯫ ꯑꯗꯨꯅ ꯔꯥꯏꯇꯥ ꯂꯩꯔꯨꯔꯦ ꯀꯣ, ꯀꯩꯅꯣ ꯏꯕꯥꯅꯤ꯫ ꯔꯥꯏꯇꯥ ꯈꯔ ꯇꯧꯔꯒ ꯆꯥꯗꯗꯤꯕꯀꯣ, ꯕꯤꯔꯌꯥꯅꯤꯗꯗꯤ ꯍꯥꯎꯇꯦ꯫ ꯑꯗꯨꯅ ꯑꯃꯈꯛ ꯂꯩꯔꯦ, ꯁꯤꯅ ꯀꯣꯟꯅꯔꯅꯤꯅꯕꯀꯣ꯫ ꯑꯩꯈꯣꯏ ꯌꯥꯝ ꯆꯥꯒꯗꯕ, ꯍꯥꯏꯗꯤ ꯑꯩꯈꯣꯏ ꯃꯤ ꯌꯥꯝꯅ ꯆꯥꯒꯗꯕ ꯅꯠꯇꯕꯅꯤꯅ꯫ ꯑꯗꯨ ꯀꯩꯅꯣ? ꯔꯥꯏꯇꯥ ꯁꯦꯝꯅꯕꯅꯦ꯫ ꯔꯥꯏꯇꯥ ꯈꯪꯉꯤꯗꯅ? ꯁꯪꯒꯣꯝ ꯃꯍꯤ ꯑꯃ ꯇꯧꯕꯗꯣ, ꯁꯪꯒꯣꯝ ꯐꯝ ꯑꯃ꯫ ꯑꯗꯨꯒꯤ ꯁꯥꯏꯖ ꯈꯔ ꯀꯥꯛꯄꯤꯔꯝꯃꯤ꯫ ꯃꯥꯁꯨ ꯀꯩꯅꯣ ꯆꯥꯗꯕꯅꯦ꯫ ꯁꯤꯅ ꯒ꯭ꯔꯥꯝ ꯀꯌꯥ ꯑꯣꯏꯕꯖꯥꯠꯅꯣ? ꯀꯧꯇꯥ ꯑꯗꯨꯝ ꯄꯤꯒꯅꯤ꯫ ꯀꯌꯥ ꯑꯣꯏ? ꯑꯁ, ꯃꯅꯝꯁꯤꯗ ꯅꯨꯡꯁꯤꯕ ꯑꯃ ꯂꯥꯛꯏꯁꯦ ꯑꯣꯏꯔꯝꯒꯅꯤ꯫ 350 ꯒ꯭ꯔꯥꯝ꯫ ꯑꯣ, ꯄꯋꯥ ꯍꯦꯟꯕ꯫ ꯑꯗꯨꯅ ꯑꯩꯈꯣꯏꯗꯤ ꯔꯥꯏꯇꯥꯒꯤ ꯃꯆꯜꯁꯦ ꯊꯕꯤ ꯅꯨꯡ ꯈꯔ ꯋꯥꯠꯂꯦ, ꯑꯗꯨ ꯑꯣꯏꯔꯁꯨ꯫ ꯇꯤꯜꯍꯧꯒ ꯈꯥꯃꯦꯟ ꯁꯤꯃꯒ꯫ ꯑꯣ, ꯌꯥꯔꯦ꯫ ꯍꯥꯎꯕꯨ ꯍꯥꯎꯔꯗꯤ ꯌꯥꯔꯦ꯫ ꯍꯥꯎꯕꯨ ꯍꯥꯎꯔꯗꯤ ꯌꯥꯔꯦ꯫ ꯑꯗꯨꯅ ꯕꯤꯔꯌꯥꯅꯤꯁꯨ ꯂꯣꯏꯔꯦ, ꯁꯤꯁꯨ ꯔꯥꯏꯇꯥ ꯁꯦꯝꯕꯁꯨ ꯂꯣꯏꯔꯦ꯫ ꯑꯗꯨꯅ ꯆꯥꯛ ꯆꯥꯊꯣꯛꯑꯒꯦ, ꯆꯥꯛ ꯂꯥꯝꯃꯦ꯫ ꯉꯟꯅ ꯇꯨꯝꯕ ꯌꯥꯕ꯭ꯔꯥ ꯌꯦꯡꯒꯦ꯫ ꯍꯌꯦꯡꯁꯨ ꯑꯃꯨꯛ ꯑꯦꯛꯖꯥꯝ ꯀꯣ, ꯄꯨꯡ 9 ꯅꯪꯅꯕ ꯑꯃꯨꯛ ꯆꯠꯈ꯭ꯔꯅꯤ꯫ ꯍꯌꯦꯡ ꯀ꯭ꯂꯥꯁ 11ꯒꯤ ꯄ꯭ꯔꯦꯛꯇꯤꯀꯦꯜ ꯍꯧꯕꯀꯣ꯫ ꯁꯤ ꯂꯩꯔꯦ ꯕꯤꯔꯌꯥꯅꯤꯀꯣ꯫ ꯑꯩꯈꯣꯏꯁꯦ ꯀꯩꯅꯣ ꯈꯔ ꯃꯤꯛꯁ ꯇꯧꯔꯤꯔꯥ? ꯇꯧꯗꯦꯍꯦ, ꯕꯤꯔꯌꯥꯅꯤ ꯕꯥꯁꯃꯇꯤ꯫ ꯑꯣ, ꯉꯥꯛꯇꯅꯦ꯫ ꯕꯥꯁꯃꯇꯤ ꯉꯥꯛꯇꯅꯦ꯫ ꯑꯗꯨꯅ ꯍꯥꯎꯔꯅꯤ ꯉꯁꯤ꯫ ꯏꯕꯨꯡꯉꯣ, ꯏꯁꯤꯡ ꯈꯔ ꯀꯜꯂꯣ, ꯑꯗꯣ ꯆꯥꯅꯕ ꯇꯧꯔꯁꯦ ꯄꯨꯂꯞ꯫ ꯀꯣꯟꯅꯒꯗ꯭ꯔꯥ? ꯀꯣꯟꯅꯅꯤ, ꯑꯁ, ꯂꯦꯝꯃꯤꯕ ꯆꯥ ꯉꯝꯃꯣꯏ꯫ ꯍꯌꯦꯡ ꯅꯪꯒꯤ ꯁ꯭ꯀꯨꯜ ꯆꯠꯄꯒꯤ ꯈꯥꯛꯇꯣꯏꯅꯦꯕ, ꯈꯪꯉꯕ? ꯍꯌꯦꯡ ꯅꯪ ꯁ꯭ꯀꯨꯜ ꯆꯠꯄꯒꯤ ꯈꯥꯛꯇꯣꯏꯅꯦ꯫ ꯑꯗꯨꯝ ꯆꯥꯛꯁꯤꯗ ꯄꯨꯂꯞ ꯑꯩꯈꯣꯏ ꯆꯥꯗꯣꯔꯦꯕꯀꯣ꯫ ꯁꯤꯗ ꯄꯨꯂꯞ ꯆꯥꯔꯁꯦꯅ꯫ ꯂꯥꯎ꯫ ꯌꯨꯝ ꯄꯨꯔꯣ, ꯌꯨꯝ ꯄꯨꯔꯣ꯫ ꯁꯦ, ꯏꯕꯨꯡꯉꯣ, ꯁꯦ ꯅꯪꯒꯤ꯫ ꯆꯥꯕ ꯍꯧꯔꯦꯀꯣ, ꯔꯥꯏꯇꯥꯁꯤ ꯂꯩꯔꯦꯅ꯫ ꯑꯁ, ꯍꯧꯔꯦ꯫ ꯐꯨꯛꯄ ꯍꯧꯔꯣꯃꯤ ꯑꯗꯨꯗꯤꯀꯣ꯫ ꯅꯪ ꯆꯥꯛ ꯆꯥꯔꯨꯔꯅꯨ, ꯉꯁꯥꯏꯗꯩ ꯋꯥꯅ ꯊꯣꯡꯉꯕ ꯅꯠꯇ꯭ꯔꯣ? ꯁꯤ ꯍꯥꯞꯄꯒꯦ꯫ ꯏꯕꯨꯡꯉꯣ, ꯁꯤ ꯄꯨꯔꯛꯑꯣ꯫ ꯀꯩꯅꯣꯅꯦ꯫ ꯑꯗꯨ ꯍꯥꯞꯄꯣ꯫ ꯀꯩꯅꯣꯅꯦ, ꯁꯤꯁꯦ ꯀꯔꯤ ꯍꯥꯏꯕꯅꯦ? ꯅꯠꯇꯦ, ꯅꯪ ꯀꯥꯏ ꯆꯥꯗꯣꯏꯅꯣ? ꯑꯗꯨ ꯑꯩ, ꯅꯪ ꯑꯗꯨꯗ ꯆꯥꯔꯣ꯫ ꯑꯗꯨꯒꯤꯅꯦ ꯑꯩꯅ ꯅꯪ ꯍꯪꯉꯤꯁꯦ꯫ ꯑꯩ ꯆꯥꯛꯇꯨꯗꯤ ꯅꯪ ꯀꯥꯏ ꯆꯥꯗꯣꯏꯅꯣ? ꯑꯃꯁꯨ ꯌꯥꯎꯔꯦ꯫ ꯑꯣꯟꯊꯈꯤꯔꯣ? ꯑꯃꯨꯕ ꯑꯃꯁꯨ ꯌꯥꯎꯔꯦ꯫ ꯑꯣꯟꯊꯈꯤꯔꯕ? ꯁꯦ, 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 ꯌꯥꯎꯕ꯭ꯔꯣ, ꯌꯥꯎꯕ꯭ꯔꯣ? ꯃꯥꯒꯤ꯫ ꯌꯥꯎ꯫ ꯆꯥꯕꯗꯤ ꯌꯥꯔꯣꯏꯌꯦ, ꯅꯪ ꯉꯝꯃꯣꯏꯌꯦ꯫ ꯌꯥ, ꯔꯥꯏꯇꯥ ꯂꯩꯌꯦ꯫ ꯇꯨꯝꯃꯣꯏ, ꯍꯌꯦꯡ ꯁ꯭ꯀꯨꯜ ꯆꯠꯇꯣꯏꯅꯤꯀꯣ꯫ ꯔꯥꯏꯇꯥꯁꯤ ꯁꯦꯡꯅ ꯈꯔ ꯊꯝꯃꯝꯒꯗꯕꯅꯤ꯫ ꯍꯌꯦꯡ ꯁꯤ ꯆꯥꯎꯒꯗ꯭ꯔꯣ? ꯑꯗꯨ ꯁꯦꯡꯅꯝꯃꯦ ꯍꯥꯏꯔ? ꯑꯁꯤꯅ ꯆꯥꯗꯣꯏꯅꯤ꯫ ꯁꯤꯁꯤꯅ ꯍꯌꯦꯡꯒꯤ ꯆꯥꯔꯦ꯫ ꯀꯅꯥꯝ ꯆꯥ ꯉꯝꯃꯔꯣꯏ ꯁꯤꯁꯦ꯫ ꯊꯕꯛ ꯍꯧꯔꯣ? ꯀꯩꯗꯧꯔꯤ ꯑꯃꯨꯛ ꯂꯥꯛꯑꯒꯦ? ꯔꯥꯏꯇꯥ ꯄꯥꯏꯔꯛꯄ꯫ ꯑꯣ, ꯔꯥꯏꯇꯥ ꯃꯅꯥꯛꯇ ꯂꯩꯔꯣ꯫ ꯆꯥꯛ ꯍꯥꯞꯄꯤꯔꯣꯕ? ꯌꯥꯝ ꯆꯥꯕꯅꯤ꯫ ꯉꯥꯏꯈꯣ, ꯍꯥꯟꯅ ꯆꯥꯒꯦ꯫ ꯆꯥꯕꯅꯦ, ꯃꯥꯗꯤ ꯆꯥꯕꯅꯦ꯫ ꯇꯞ ꯆꯥꯎ, ꯇꯞ ꯆꯥꯎ꯫ ꯂꯣꯏꯔꯦ ꯏꯕꯨꯡꯉꯣ꯫ ꯅꯍꯥꯟꯈꯩ ꯆꯥꯅꯤꯡꯗꯦ ꯏꯕꯨꯡꯉꯣ꯫ ꯏꯆꯟꯅꯨꯄꯥꯗꯤ ꯐꯅꯌꯥꯝ ꯐꯅꯌꯥꯝ ꯆꯥꯏꯌꯦ꯫ ꯃꯥꯅ ꯀꯣꯜꯂꯁꯦ ꯆꯥꯔꯤꯁꯦ꯫ ꯀꯌꯥ ꯁꯨꯔꯦ ꯏꯕꯨꯡꯉꯣ? ꯑꯍꯨꯝꯂꯥ ꯃꯔꯤꯔꯥ? ꯑꯩ ꯈꯪꯗꯦ ꯅꯠꯇ꯭ꯔꯥ? ꯆꯥꯁꯤꯜꯂꯣ꯫ ꯑꯗꯨꯅ ꯌꯥꯝ ꯍꯥꯎꯔꯦꯀꯣ꯫ ꯄꯨꯛ ꯄꯤꯛꯊꯜꯂꯦ꯫ ꯆꯥꯕ ꯉꯝꯗ꯭ꯔꯦ, ꯄꯨꯛ ꯄꯤꯛꯊꯜꯂꯕꯅꯤꯅ ꯍꯧꯖꯤꯛ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯨ꯫ ꯍꯥꯎ꯫ So please be safe and be healthy. Bye bye. Bye bye, good night. See you. ꯑꯃꯨꯛ ꯀꯥꯔꯣ, ꯑꯃꯨꯛ ꯀꯥꯔꯣ꯫ Bye bye, good night.